ꯃꯅꯤꯄꯨꯔꯗ ꯊꯨꯡꯂꯈꯤꯕ ꯀꯣꯕ꯭ꯔꯥ ꯀꯃꯥꯟꯗꯣꯁꯤꯡꯒꯤ ꯇ꯭ꯔꯦꯅꯤꯡ ꯂꯣꯏꯕꯒ ꯄꯥꯛ ꯁꯟꯅ ꯑꯣꯄꯔꯦꯁꯟ ꯆꯠꯊꯒꯗꯧꯔꯤ ꯍꯥꯏꯅ ꯍꯦꯗꯂꯥꯏꯟ ꯑꯃꯗ ꯌꯥꯎꯔꯤ꯫ ꯃꯁꯤꯗ ꯑꯣꯖꯥ ꯑꯩꯈꯣꯏꯅ ꯌꯦꯡꯕ ꯌꯥꯔꯤꯁꯤ ꯍꯥꯟꯅꯗꯒꯤ ꯑꯩꯈꯣꯏꯒꯤ ꯃꯩꯇꯩꯒ ꯀꯨꯀꯤꯒ ꯑꯩꯈꯣꯏꯒꯤ 2023ꯒꯤ ꯃꯦꯒꯤ ꯇꯥꯡ 3ꯗꯒꯤ ꯊꯣꯛꯂꯛꯏꯕ ꯀꯣꯟꯐ꯭ꯂꯤꯛꯁꯤꯅ ꯃꯔꯝ ꯑꯣꯏꯔꯀꯥꯟꯗ ꯍꯧꯖꯤꯛꯅ ꯑꯩꯈꯣꯏꯅ ꯆꯦꯟ ꯑꯣꯐ ꯔꯤꯌꯦꯛꯁꯟꯅꯤ ꯑꯣꯖꯥ ꯂꯥꯛꯏꯁꯦ꯫ ꯄꯨꯔꯥ ꯐ꯭ꯌꯨꯖꯟ ꯑꯣꯏꯕ ꯔꯤꯌꯦꯛꯁꯟ ꯑꯃꯈꯛꯅꯤ ꯑꯣꯖꯥ ꯂꯥꯛꯏꯁꯦ꯫ ꯑꯗꯨꯕꯨ ꯍꯧꯖꯤꯛ ꯐꯥꯎꯕꯗ ꯑꯩꯈꯣꯏꯒꯤ ꯂꯩꯔꯤꯁꯤ ꯑꯩꯈꯣꯏ ꯏꯁꯥꯒꯤ ꯃꯅꯤꯄꯨꯔ ꯄꯨꯂꯤꯁ ꯂꯩꯖꯔꯦ, ꯑꯁꯥꯝ ꯔꯥꯏꯐꯜꯁ ꯂꯩꯔꯦ, BSF ꯂꯩꯔꯦ, CRPF ꯂꯩꯔꯦ꯫ ꯂꯩꯔꯤꯕ ꯃꯌꯥꯝꯁꯤꯗ ꯂꯣꯏꯅꯃꯛ ꯄꯨꯜꯂꯀꯥꯟꯗ ꯃꯣꯔ ꯗꯦꯟ 1 ꯂꯥꯈ ꯁꯨꯃꯥꯏꯅ ꯂꯩꯔꯕꯅꯦꯕ꯫ ꯁꯤ ꯐꯥꯎꯕꯗ ꯑꯣꯖꯥ 1 ꯂꯥꯈ ꯂꯩꯕꯁꯤꯗ ꯑꯩꯈꯣꯏꯒꯤ ꯆꯤꯡ ꯇꯝ ꯑꯅꯤꯁꯤꯗ ꯂꯩꯔꯤꯕ ꯄꯣꯄꯨꯂꯦꯁꯟꯁꯤꯒ ꯌꯦꯡꯉꯨꯔꯒꯗꯤ ꯑꯣꯖꯥ ꯂꯣ ꯑꯦꯟ ꯑꯣꯔꯗꯔꯁꯤ ꯏꯔꯥꯏ ꯂꯥꯏꯅ ꯉꯥꯛꯄ ꯉꯝꯕꯗꯤ ꯊꯣꯛꯐꯝ ꯊꯣꯛꯑꯕꯅꯦ꯫ ꯃꯁꯤ ꯌꯥꯝ ꯄꯥꯛ ꯆꯥꯎꯕ ꯑꯗꯨꯒꯨꯝꯕ ꯂꯝꯁꯨ ꯅꯠꯇꯦ ꯃꯅꯤꯄꯨꯔꯁꯤ, ꯄꯣꯄꯨꯂꯦꯁꯟꯗꯁꯨ ꯑꯗꯨ ꯌꯥꯝꯅ ꯍꯥꯏꯕꯗꯤ ꯌꯥꯝ ꯄꯥꯛ ꯆꯥꯎꯕ ꯅꯠꯇꯦꯕ꯫ ꯂꯩꯔꯤꯕ ꯍꯥꯟꯅꯒꯤ 1 ꯂꯥꯈ ꯂꯩꯔꯤꯉꯩ ꯃꯊꯛꯁꯤꯗ ꯑꯩꯈꯣꯏꯒꯤ ꯀꯣꯕ꯭ꯔꯥ ꯀꯃꯥꯟꯗꯣꯒꯤ ꯑꯩꯈꯣꯏꯒꯤ ꯃꯈꯣꯏ ꯇꯤꯝ ꯑꯅꯤꯅꯤꯀꯣ ꯑꯣꯖꯥ ꯊꯥꯖꯤꯜꯂꯛꯏꯁꯦ꯫ ꯃꯁꯤꯗ ꯃꯈꯣꯏ ꯇ꯭ꯔꯦꯅꯤꯡ ꯂꯣꯏꯔꯦ, ꯑꯗꯨꯅ ꯑꯣꯄꯔꯦꯁꯟ ꯆꯠꯊꯒꯗꯧꯔꯤ ꯍꯥꯏꯔꯤ꯫ ꯑꯗꯨ ꯇꯁꯦꯡꯅ ꯍꯥꯏꯔꯀꯥꯟꯗ ꯍꯧꯖꯤꯛꯁꯤ ꯊꯣꯛꯏꯕ ꯏꯟꯁꯤꯗꯦꯟꯁꯤ ꯃꯈꯥ ꯇꯥꯅ ꯃꯁꯤꯅ ꯑꯔꯣꯏꯕ ꯑꯣꯏꯅꯤ ꯍꯥꯏꯕꯁꯨ ꯊꯥꯖꯗꯦ ꯑꯣꯖꯥ꯫ ꯑꯗꯨꯃꯛ ꯑꯟꯋꯥꯟꯇꯦꯗ ꯏꯟꯁꯤꯗꯦꯟꯁꯦ ꯑꯗꯨꯝ ꯊꯣꯛꯂꯛꯈꯤꯒꯅꯤ ꯍꯥꯏꯕꯒꯤ ꯉꯁꯥꯏꯒꯤ ꯑꯣꯖꯥꯅ ꯍꯥꯏꯕꯤꯕꯗꯣ, KNF-Pꯒꯤ ꯃꯈꯣꯏꯁꯦ ꯁꯨꯗ ꯌꯥꯎꯔꯒꯁꯨ ꯃꯈꯣꯏꯁꯦ ꯁꯨꯗꯒꯤ ꯑꯦꯕ꯭ꯔꯣꯒꯦꯠ ꯇꯧꯕ ꯑꯃ ꯆꯪꯉꯤ ꯍꯥꯏꯔꯤꯁꯦ꯫ ꯑꯣꯖꯥ, ꯃꯁꯤ ꯑꯟꯇꯤꯜ ꯑꯦꯟ ꯑꯟꯂꯦꯁ, ꯍꯥꯏꯗꯤ ꯁꯨꯗ ꯂꯩꯔꯤꯕꯁꯤ ꯑꯦꯕ꯭ꯔꯣꯒꯦꯠ ꯇꯧꯗ꯭ꯔꯤ ꯃꯈꯩꯗꯤ ꯖꯤꯇꯅꯥ ꯑꯩꯈꯣꯏꯒꯤ ꯀꯩꯅꯣꯁꯤ, ꯍꯥꯏꯗꯤ ꯂꯣ ꯑꯦꯟꯐꯣꯔꯁꯃꯦꯟꯁꯤꯗ ꯃꯁꯤꯡ ꯌꯥꯝꯅ ꯊꯥꯖꯤꯜꯂꯒꯁꯨ ꯑꯣꯖꯥ, ꯃꯁꯤ ꯑꯩꯈꯣꯏꯒꯤ ꯑꯣꯄꯔꯦꯁꯟꯗ ꯐꯅꯌꯥꯝ ꯍꯩꯕ ꯑꯣꯏꯔꯣ ꯑꯃ ꯑꯣꯏꯔꯣ ꯑꯣꯖꯥ, ꯊꯥꯖꯗꯦ ꯂꯩꯔꯤꯕ ꯂꯩꯉꯥꯛꯀꯤ ꯐꯤꯕꯝꯁꯤꯗ꯫ ꯑꯗꯨꯒꯤ ꯃꯊꯛꯇ ꯍꯥꯏꯔꯤꯕ ꯁꯨꯒꯤ ꯀꯩꯅꯣꯁꯤꯡꯁꯦ ꯑꯣꯖꯥ, ꯉꯁꯥꯏ ꯑꯣꯖꯥꯅ ꯄꯟꯕꯤꯈꯤꯕꯗꯣ, ꯇꯣꯉꯥꯟ ꯇꯣꯉꯥꯟꯕ ꯗꯤꯁꯇ꯭ꯔꯤꯛꯁꯤꯡꯗ ꯚꯣꯠ ꯀꯥꯅꯕꯒꯤꯗꯃꯛꯇ, ꯃꯥꯒꯤ ꯃꯥꯒꯤ ꯚꯣꯠ ꯕꯦꯡꯀꯤꯗꯃꯛꯇ ꯃꯈꯣꯏꯅ ꯈꯨꯠꯂꯥꯏ ꯑꯣꯏꯅ ꯁꯤꯖꯤꯟꯅꯔꯒ ꯄꯩꯁꯥ ꯐꯥꯏꯅꯥꯟꯁ ꯇꯧꯔꯒ ꯊꯥꯗꯈꯤꯕꯒꯤ ꯁꯤꯁꯤꯃꯁꯨ ꯑꯆꯧꯕ ꯑꯣꯖꯥ ꯀꯣꯁ ꯑꯃꯅꯦꯕ ꯑꯣꯖꯥ꯫ ꯃꯁꯤꯒꯤ ꯑꯆꯧꯕ ꯀꯣꯁꯁꯤꯃꯅ ꯑꯃꯨꯛ ꯑꯣꯏꯔꯀꯥꯟꯗ ꯉꯁꯥꯏꯒꯤ ꯚꯣꯠꯁꯤꯗꯤ ꯍꯥꯏꯗꯤ ꯅꯝꯕꯔ ꯒꯦꯝꯗ ꯂꯩꯕꯅꯤꯅ, BJPꯅꯁꯨ ꯍꯥꯏꯔꯤꯕ ꯀꯨꯀꯤꯁꯤꯡꯁꯦ ꯄ꯭ꯔꯣꯛꯁꯤꯁ ꯑꯣꯏꯅ ꯁꯤꯖꯤꯟꯅꯔꯦ ꯍꯥꯏꯕꯒꯤ ꯃꯤꯌꯥꯝꯅ ꯑꯃꯈꯛꯁꯨ ꯂꯩꯔꯤ꯫ ꯁꯤꯒꯤ ꯃꯇꯥꯡꯁꯤꯗ ꯍꯥꯏꯔꯤꯕ ꯀꯣꯕ꯭ꯔꯥ ꯀꯃꯥꯟꯗꯣꯁꯤꯡꯁꯤ ꯇ꯭ꯔꯦꯅꯤꯡ ꯂꯣꯏꯔꯦꯗꯅ ꯃꯈꯣꯏ ꯑꯣꯄꯔꯦꯁꯟ ꯆꯠꯊꯒꯗꯧꯔꯤ ꯍꯥꯏꯁꯤ, ꯑꯣꯄꯔꯦꯁꯟꯁꯤ ꯇꯁꯦꯡꯅ ꯑꯩꯈꯣꯏꯅ ꯍꯦꯛ ꯌꯦꯡꯕꯗ ꯑꯣꯖꯥ, ꯈꯨꯠꯂꯥꯏ ꯐꯥꯕꯁꯦ, ꯆꯤꯡꯗꯒꯤ ꯈꯨꯠꯂꯥꯏ ꯐꯥꯕꯁꯦ ꯑꯩꯈꯣꯏ ꯏꯇꯥ ꯇꯥꯗꯦꯕ꯫ ꯇꯝꯗꯒꯤ ꯐꯥꯕꯁꯤꯅꯦ ꯇꯥꯔꯤꯁꯦ꯫ ꯃꯥꯅꯦ, ꯃꯥꯅꯦ꯫ ꯇꯁꯦꯡꯕꯒꯤꯗꯤ ꯆꯤꯡꯗꯅꯤ ꯇꯧꯐꯝ ꯊꯣꯛꯏꯕꯁꯦ꯫ ꯃꯁꯤꯁꯨ ꯑꯣꯖꯥ, ꯍꯥꯏꯗꯤ ꯍꯥꯟꯅꯒꯤ ꯂꯩꯔꯤꯕ ꯃꯌꯥꯝꯁꯤꯗ ꯃꯈꯣꯏꯁꯦ ꯂꯥꯛꯑꯀꯥꯟꯗ ꯑꯣꯖꯥ ꯀꯗꯥꯏꯐꯥꯎ ꯌꯧꯅ ꯑꯣꯄꯔꯦꯁꯟ ꯆꯠꯊꯔꯀꯥꯟꯗ ꯍꯥꯏꯔꯤꯕ ꯇꯦꯔꯣꯔꯤꯁꯀꯤ ꯊꯧꯑꯣꯡ ꯆꯞ ꯆꯥꯅ ꯆꯠꯊꯔꯤꯕꯁꯤꯡꯁꯤ ꯐꯥꯕ ꯄꯨꯟꯕ ꯉꯝꯗꯣꯏꯅꯣ, ꯈꯨꯠꯂꯥꯏ ꯐꯥꯒꯠꯄ ꯉꯝꯒꯗꯣꯏꯅꯣ ꯍꯥꯏꯕꯒꯤ ꯑꯆꯧꯕ ꯋꯥꯍꯪ ꯑꯃꯁꯨ ꯂꯥꯛꯏ꯫ ꯑꯣꯖꯥ, ꯁꯤꯒꯤ ꯃꯇꯥꯡꯗꯗꯤ ꯑꯣꯖꯥꯒꯤ ꯃꯣꯠꯁꯦ ꯀꯔꯤ ꯀꯃꯥꯏꯅ ꯄꯤꯕꯤꯅꯤꯡꯉꯤ? ꯍꯦꯜꯂꯦꯃ꯫ ꯀꯩꯅꯣꯁꯤ ꯑꯩꯈꯣꯏꯒꯤ ꯂꯣ ꯑꯦꯟ ꯑꯣꯔꯗꯔꯒꯤ ꯀꯩꯅꯣꯁꯤ, ꯃꯁꯤꯒꯤ ꯀꯩꯅꯣꯁꯦ, ꯄꯣꯠꯁꯦ, ꯃꯁꯤꯒꯤ ꯀꯩꯅꯣꯁꯤ, ꯑꯦꯔꯤꯌꯥꯁꯤ ꯑꯩꯈꯣꯏ ꯁ꯭ꯇꯦꯠ ꯒꯚꯔꯟꯃꯦꯟꯠꯀꯤ ꯃꯈꯥꯗ ꯂꯩꯖꯕꯅꯤ꯫ ꯑꯗꯨꯅ ꯃꯃꯥꯡꯗꯗꯤ, ꯃꯃꯥꯡꯗ ꯂꯩꯔꯝꯕ ꯒꯚꯔꯟꯃꯦꯟꯠ ꯍꯥꯏꯇꯥꯔꯦꯅꯦ, ꯁꯦ ꯑꯩꯈꯣꯏꯒꯤ ꯁꯤ BJPꯅ ꯀꯩꯅꯣꯗ 2000 ꯀꯩꯅꯣꯗꯒꯤ, 17ꯗꯒꯤ, ꯌꯦꯁ, 17꯫ ꯂꯥꯛꯇ꯭ꯔꯤꯉꯩꯒꯤ ꯃꯃꯥꯡꯗ ꯂꯩꯔꯝꯕ ꯑꯩꯈꯣꯏꯒꯤ ꯃꯇꯝꯗꯨꯒꯤ ꯒꯚꯔꯟꯃꯦꯟꯠꯁꯦ, ꯑꯁꯤꯅ ꯑꯩꯈꯣꯏ ꯂꯣ ꯑꯦꯟ ꯑꯣꯔꯗꯔ ꯗꯤꯜ ꯇꯧꯕꯁꯤꯗ, ꯍꯣꯏ, ꯆꯤꯡꯗꯕꯨꯗꯤ ꯑꯗꯨꯝ ꯈꯔ ꯃꯥꯒꯤ ꯑꯍꯣꯕ ꯃꯌꯥꯝ ꯑꯃ ꯑꯗꯨꯝ ꯂꯩꯈ꯭ꯔꯦ꯫ ꯆꯤꯡꯗꯗꯤ ꯈꯨꯠꯂꯥꯏ ꯄꯥꯏꯕꯁꯤꯡ ꯀꯔꯤꯁꯤꯡ ꯃꯈꯣꯏ ꯌꯥꯝꯅ ꯀꯟꯅ ꯑꯣꯄꯔꯦꯠ ꯇꯧꯕ ꯈꯣꯠꯄ, ꯀꯔꯤ ꯈꯔ ꯂꯨꯠ ꯄꯥꯠ ꯇꯧꯕ ꯈꯣꯠꯄ ꯌꯥꯝ ꯂꯩꯈ꯭ꯔꯦ, ꯊꯣꯛꯈ꯭ꯔꯦ꯫ ꯃꯤ ꯍꯥꯠꯄ ꯈꯣꯠꯄ, ꯃꯤ ꯐꯥꯕ ꯈꯣꯠꯄ ꯑꯗꯨꯝ ꯂꯩꯈ꯭ꯔꯦ ꯍꯥꯏꯇꯥꯔꯦ꯫ ꯅꯥꯒꯥ ꯑꯦꯔꯤꯌꯥꯗꯁꯨ NSCN-IMꯒꯤ ꯑꯃꯁꯨꯡ ꯑꯇꯣꯞ ꯑꯇꯣꯞꯄ ꯑꯣꯔꯒꯅꯥꯏꯖꯦꯁꯟ ꯈꯔ, ꯑꯗꯒꯤ ꯑꯩꯈꯣꯏ ꯀꯨꯀꯤ ꯑꯦꯔꯤꯌꯥꯁꯤꯡꯗꯁꯨ ꯑꯗꯨꯝ ꯃꯉꯥꯏ ꯍꯥꯏꯇꯥꯔꯦ꯫ ꯑꯗꯨꯕꯨ ꯇꯝꯄꯥꯛꯇ ꯀꯔꯤꯗ ꯑꯣꯔ ꯑꯣꯚꯔꯑꯣꯜꯗ ꯑꯩꯈꯣꯏ ꯁ꯭ꯇꯦꯠꯁꯤꯒꯤ ꯑꯣꯏꯕ ꯂꯣ ꯑꯦꯟ ꯑꯣꯔꯗꯔꯒꯤ ꯀꯩꯅꯣꯁꯤꯗꯤ, ꯑꯐꯦꯌꯔꯁꯤꯗꯤ ꯁ꯭ꯇꯦꯠ ꯒꯚꯔꯟꯃꯦꯟꯠꯀꯤ ꯃꯈꯨꯠꯇ ꯂꯩꯔꯝꯃꯤ꯫ ꯑꯃꯁꯨꯡ ꯁ꯭ꯇꯦꯠ ꯒꯚꯔꯟꯃꯦꯟꯠꯀꯤ ꯃꯥꯒꯤ ꯄꯣꯂꯤꯇꯤꯀꯦꯜ ꯂꯤꯗꯔꯁꯤꯞ, ꯃꯇꯝꯗꯨꯒꯤ ꯒꯚꯔꯟꯃꯦꯟꯠꯇꯨꯒꯤ ꯂꯤꯗꯔꯁꯤꯡ ꯍꯥꯏꯇꯥꯔꯦꯅꯦ, ꯃꯈꯣꯏꯅ ꯃꯈꯣꯏꯒꯤ ꯀꯩꯅꯣꯗ ꯗꯤꯁꯤꯖꯟꯒꯤ ꯃꯈꯥꯗ ꯂꯩꯔꯝꯃꯤ ꯍꯥꯏꯇꯥꯔꯦ꯫ ꯂꯣ ꯑꯦꯟ ꯑꯣꯔꯗꯔꯁꯦ ꯐꯩ ꯐꯠꯇꯦ, ꯑꯁꯤꯗꯤ ꯑꯣꯄꯔꯦꯁꯟ ꯇꯧꯕ ꯌꯥꯅꯤ ꯌꯥꯔꯣꯏ, ꯑꯁꯤꯗꯤ ꯁꯤ ꯆꯨꯝꯃꯦ, ꯈꯔ ꯀꯟꯈꯠꯄ ꯌꯥꯔꯦ ꯍꯥꯏꯕꯅꯆꯤꯡꯕ ꯁꯤꯒꯨꯝꯕꯒꯤ ꯗꯤꯁꯤꯖꯟ ꯃꯌꯥꯝꯁꯦ ꯃꯈꯣꯏꯅ ꯃꯇꯝ ꯃꯇꯝꯗꯨꯒꯤ ꯃꯇꯨꯡ ꯏꯟꯅ ꯃꯈꯣꯏ ꯃꯁꯥꯅ ꯂꯧꯖꯩ ꯍꯥꯏꯇꯥꯔꯦ꯫ ꯃꯇꯝꯗꯨꯗ ꯁꯦꯟꯇꯔꯗꯒꯤ ꯀꯩꯁꯨ ꯊꯣꯏꯗꯣꯛꯄ ꯑꯀꯟꯕ ꯁꯣꯝꯗ ꯑꯩꯈꯣꯏꯒꯤ ꯏꯝꯄꯣꯁ ꯇꯧꯁꯤꯜꯂꯛꯄ ꯂꯩꯈꯤꯗꯦ꯫ ꯑꯗꯨꯝꯗꯤ ꯑꯩꯈꯣꯏ ꯌꯥꯝꯅ ꯃꯌꯦꯛ ꯁꯦꯡꯉꯤ ꯍꯥꯏꯇꯥꯔꯦ꯫ ꯑꯗꯨꯅ ꯑꯣꯄꯔꯦꯁꯟ ꯇꯧꯈꯤꯕ ꯈꯣꯠꯈꯤꯕ ꯃꯇꯝꯗꯨꯗ ꯇꯧꯈꯤꯕ ꯃꯌꯥꯝꯗꯣ, ꯍꯣꯏ, ꯃꯤ ꯍꯥꯠꯄꯕꯨ ꯑꯣꯏꯔꯣ, ꯀꯔꯤꯕꯨ ꯑꯣꯏꯔꯣ, ꯀꯔꯤ ꯀꯔꯥ ꯐꯦꯛ ꯑꯦꯟꯀꯥꯎꯟꯇꯔ ꯊꯣꯛꯈꯤꯕꯒꯤ ꯋꯥꯔꯤꯕꯨꯗꯤ ꯑꯗꯨꯝ ꯄꯩꯉꯩ ꯂꯩꯗꯅ꯫ ꯑꯗꯨꯅ ꯑꯁꯤꯒꯨꯝꯕ ꯃꯌꯥꯝꯁꯤꯒꯤ ꯄꯨꯝꯅꯃꯛꯁꯦ ꯃꯇꯝꯗꯨꯗ ꯑꯩꯈꯣꯏ ꯁ꯭ꯇꯦꯠ ꯒꯚꯔꯟꯃꯦꯟꯠꯀꯤ ꯃꯈꯥꯗ ꯂꯣꯏꯅ ꯂꯩꯈꯤ ꯍꯥꯏꯇꯥꯔꯦ꯫ ꯍꯧꯖꯤꯛꯁꯤꯅ ꯀꯃꯥꯏꯅ ꯇꯧꯒꯦ ꯍꯥꯏꯕꯗ, ꯂꯣ ꯑꯦꯟ ꯑꯣꯔꯗꯔꯁꯤꯁꯨ ꯁ꯭ꯇꯦꯠ ꯒꯚꯔꯟꯃꯦꯟꯠꯀꯤ ꯃꯈꯥꯗ ꯂꯩꯇꯔꯦ꯫ ꯑꯗꯨꯅ ꯁꯦꯟꯇꯔꯒꯤ ꯃꯈꯥꯗ ꯍꯧꯖꯤꯛ ꯂꯩꯔꯦ꯫ ꯑꯗꯨꯅ ꯍꯧꯖꯤꯛ ꯑꯩꯈꯣꯏ ꯀꯅꯥ ꯀꯅꯥꯒꯨꯝꯕ ꯃꯌꯥꯝꯅꯁꯨ ꯑꯗꯨꯝ ꯐꯣꯡꯗꯣꯛꯄꯤꯔꯤꯁꯤꯅꯤ, ꯀꯩꯅꯣꯗ ꯍꯧꯖꯤꯛ ꯃꯅꯤꯄꯨꯔꯁꯤꯗꯩꯗ ꯍꯥꯏꯗꯣꯛꯇꯕ PR ꯑꯃ ꯑꯗꯨꯝ ꯂꯩꯔꯦ ꯍꯥꯏꯔꯤꯁꯤꯅꯦꯕ꯫ ꯑꯗꯨꯅ ꯁꯤ ꯁꯦꯟꯇꯔꯅ ꯂꯣꯏꯅ ꯄꯥꯏꯔꯒ ꯂꯣꯏꯅꯃꯛ ꯇꯧꯔꯦ ꯍꯥꯏꯇꯥꯔꯦ꯫ ꯍꯟꯗꯛ ꯂꯥꯛꯀꯗꯧꯔꯤꯕ ꯁꯤꯒꯤ ꯑꯩꯈꯣꯏꯒꯤ ꯀꯔꯤꯕ ꯀꯃꯥꯟ, ꯃꯣꯏꯒꯤ ꯀꯔꯤꯕ ꯀꯣꯕ꯭ꯔꯥ, ꯀꯣꯕ꯭ꯔꯥ ꯀꯩꯅꯣꯒꯤ ꯀꯥꯡꯕꯨ ꯌꯨꯅꯤꯠꯁꯤꯡ ꯊꯥꯔꯛꯀꯅꯤ, ꯃꯣꯏ ꯕꯇꯥꯂꯤꯌꯟ ꯑꯍꯨꯝ ꯊꯥꯔꯛꯀꯅꯤ ꯍꯥꯏꯔꯦ꯫ ꯍꯥꯟꯅ ꯑꯅꯤ ꯊꯥꯔꯛꯀꯅꯤ ꯍꯥꯏꯔꯝꯕꯗꯒꯤ ꯑꯃꯃꯨꯛ ꯍꯥꯞꯀꯠꯂꯛꯀꯅꯦꯅ ꯉꯔꯥꯡ ꯀꯩꯅꯣꯅ ꯂꯥꯎꯊꯣꯛꯄꯤꯔꯦꯗꯅ, ꯑꯣꯅꯔꯦꯕꯜ ꯆꯤꯐ ꯃꯤꯅꯤꯁꯇꯔꯅ ꯂꯥꯎꯊꯣꯛꯄꯤꯔꯦꯗꯅ, ꯕꯇꯥꯂꯤꯌꯟ ꯑꯍꯨꯝ ꯁꯨꯗꯧꯔꯦꯅ꯫ ꯍꯥꯏꯔꯤꯕ ꯑꯁꯤꯒꯨꯝꯕ ꯀꯩꯅꯣꯁꯤꯡꯁꯦ, ꯀꯣꯕ꯭ꯔꯥ ꯕꯇꯥꯂꯤꯌꯟꯁꯦ ꯃꯅꯤꯄꯨꯔꯗ ꯊꯥꯖꯤꯜꯂꯒ ꯃꯁꯤꯗ ꯄꯥꯛ ꯁꯟꯅ ꯀꯣꯝꯕꯤꯡ ꯑꯣꯄꯔꯦꯁꯟ ꯆꯠꯊꯅꯤ ꯍꯥꯏꯅ ꯃꯁꯤꯒꯤ ꯐꯤꯔꯦꯞ ꯑꯃ ꯂꯧꯔꯛꯂꯤꯕ, ꯃꯁꯤꯒꯤ ꯄꯣꯠ ꯑꯃ ꯇꯥꯍꯜꯂꯛꯅꯕ ꯂꯧꯔꯛꯂꯤꯕꯁꯦ, ꯃꯁꯤꯒꯤ ꯋꯥꯔꯦꯞꯁꯦ ꯀꯅꯥꯅ ꯂꯧꯕꯒꯦ ꯍꯥꯏꯕ? ꯍꯥꯏꯗꯤ ꯁ꯭ꯇꯦꯠ ꯒꯚꯔꯟꯃꯦꯟꯠꯀꯤ ꯁꯥꯏꯠꯇꯒꯤ ꯂꯧꯕꯗꯤ ꯅꯠꯇꯦꯕ꯫ ꯑꯗꯨꯅ Honourable Chief Minister, Honourable Home Minister, ꯑꯗꯒꯤ ꯃꯅꯤꯄꯨꯔꯒꯤ DGP, ꯑꯗꯩ ꯀꯔꯤ ꯀꯔꯥ, ꯑꯗꯒꯤ ꯁꯦꯀ꯭ꯌꯨꯔꯤꯇꯤ, ꯑꯩꯈꯣꯏꯒꯤ ꯌꯨꯅꯤꯐꯥꯏꯗ ꯀꯃꯥꯟ, ꯃꯣꯏ ꯃꯌꯥꯝꯁꯤꯅ ꯁꯣꯝꯗ ꯑꯩꯈꯣꯏ ꯃꯤꯇꯤꯡ ꯑꯃ ꯇꯧꯖꯔꯒ, ꯃꯅꯤꯄꯨꯔꯒꯤ ꯐꯤꯕꯝꯁꯤꯗꯤ ꯌꯥꯔꯔꯣꯏ, ꯑꯩꯈꯣꯏ ꯁꯤꯗꯤ ꯁꯤ ꯁꯨꯃꯥꯏꯅ ꯇꯧꯗꯤ ꯌꯥꯔꯔꯣꯏ, ꯑꯩꯈꯣꯏ ꯀꯧꯔꯁꯤ ꯈꯣꯠꯂꯁꯤ ꯀꯥꯏꯅ ꯍꯥꯏꯕ ꯈꯣꯠꯄꯒꯤ ꯋꯥꯐꯝ ꯀꯩꯁꯨ ꯂꯩꯈꯤꯗꯦꯕ꯫ ꯑꯗꯨꯅ ꯗꯥꯏꯔꯦꯛꯂꯤ ꯑꯁꯣꯝꯗꯒꯤ ꯍꯣꯝ ꯃꯤꯅꯤꯁꯇꯔꯅ ꯍꯦꯛꯇ ꯍꯥꯏꯔꯛꯄꯅꯦꯕ, ꯁꯨꯃꯥꯏꯅ ꯇꯧꯅ ꯁꯤ ꯀꯣꯕ꯭ꯔꯥ ꯕꯇꯥꯂꯤꯌꯟ ꯑꯅꯤ ꯅꯈꯣꯏꯗ ꯊꯥꯖꯤꯜꯂꯛꯂꯅꯤ, ꯑꯗꯨ ꯄꯥꯛ ꯁꯟꯅ ꯀꯩꯅꯣ ꯇꯧꯔꯅꯤ, ꯑꯣꯄꯔꯦꯁꯟ ꯇꯧꯍꯜꯂꯅꯤ, ꯑꯗꯨꯒ ꯀꯩꯅꯣ ꯇꯧꯒꯗꯧꯅꯤ, ꯑꯩꯈꯣꯏꯒꯤ ꯗꯤꯁꯑꯥꯔꯝ ꯇꯧꯍꯟꯒꯗꯧꯅꯤ, ꯏꯂꯤꯒꯦꯜ ꯑꯥꯔꯝꯁ ꯄꯥꯏꯔꯤꯕ ꯈꯣꯠꯂꯤꯕ ꯃꯌꯥꯝ ꯀꯔꯤ ꯀꯔꯥ,